ꯃꯌꯥꯝ, ꯑꯩ ꯉꯁꯤꯗꯣ ꯍꯋꯥꯏꯒ ꯖꯦꯟꯗꯦꯝꯒ ꯏꯔꯣꯜꯂ ꯆꯥꯒꯦ ꯍꯥꯏꯅ ꯇꯧꯕꯅꯦꯕꯀꯣ꯫ ꯑꯗꯨꯒꯤ ꯑꯩꯅ ꯖꯦꯟꯗꯦꯝ ꯍꯦꯛꯄ ꯂꯥꯛꯏꯅꯦꯕ꯫ ꯑꯗꯣ ꯁꯤꯒ ꯂꯩꯔꯦ, ꯖꯦꯟꯗꯦꯝꯗꯣ ꯍꯦꯛꯑꯦ ꯍꯋꯥꯏꯒ ꯏꯔꯣꯟ ꯆꯥꯅꯕ꯫ ꯑꯗꯣ ꯑꯩꯈꯣꯏꯒꯤ ꯁꯤ ꯃꯅꯥꯛꯁꯤꯒ ꯍꯩꯅꯧ ꯄꯥꯝꯕꯤ ꯑꯃꯈꯛ ꯍꯧꯋꯦꯕ꯫ ꯑꯗꯨꯗꯣ ꯑꯃꯈꯛꯄꯨ ꯄꯥꯟ ꯂꯩꯔꯝꯃꯤ, ꯈꯪꯕꯨ ꯈꯪꯗꯦ꯫ ꯑꯗꯨ ꯌꯥꯝ ꯐꯖꯗ꯭ꯔꯥ? ꯑꯃꯈꯛ ꯄꯥꯟ ꯂꯩꯔꯝꯃꯤ꯫ ꯑꯗꯨꯒ ꯈꯥꯛ ꯆꯥꯎꯔꯦ꯫ ꯏꯅꯦꯝ ꯅꯦꯝꯅ ꯄꯥꯜꯂꯝꯃꯦ꯫ ꯑꯇꯩꯗꯤ ꯄꯥꯟꯕꯒ ꯎꯗꯦ꯫ ꯑꯇꯩꯗꯤ ꯂꯦꯕꯨ ꯉꯥꯛꯇꯅꯤꯗꯣ꯫ ꯃꯅꯝ ꯅꯨꯡꯁꯤꯕꯅ ꯑꯩꯈꯣꯏꯒꯤ ꯂꯦꯕꯨꯗꯣ꯫ ꯑꯩꯅ ꯚꯤꯗꯤꯑꯣ ꯇꯧꯔꯤꯁꯦ ꯉꯥꯏꯍꯥꯛ ꯀꯨꯏꯔꯦꯕ꯫ ꯄꯣꯠ ꯑꯃꯈꯛ ꯑꯩꯈꯣꯏꯒꯤ ꯍꯥꯟꯅ ꯄꯥꯜꯂꯝꯃꯦꯕ, ꯍꯧꯖꯤꯛꯄꯨꯗꯤ ꯄꯥꯟꯗ꯭ꯔꯦꯕ꯫ ꯑꯗꯣ ꯖꯦꯟꯗꯦꯝꯁꯦ ꯑꯩ ꯍꯧꯖꯤꯛ ꯊꯝꯈꯤꯒꯦ ꯁꯤꯒ꯫ ꯑꯗꯣ ꯑꯩꯈꯣꯏꯒꯤ ꯄꯥꯝꯕꯤ ꯃꯆꯥ ꯑꯃꯈꯛ ꯍꯧꯋꯦꯕ꯫ ꯑꯗꯣ ꯍꯧꯕꯗꯨꯒ ꯄꯥꯜꯂꯤ ꯄꯥꯟꯗꯦ, ꯑꯅꯤꯈꯛꯄꯨꯗꯤ ꯄꯥꯜꯂꯝꯃꯤ꯫ ꯑꯗꯣ ꯑꯩꯅ ꯂꯥꯛꯄꯗ ꯈꯔꯣꯏꯅ ꯆꯥꯈ꯭ꯔꯦ ꯍꯥꯏꯅ ꯂꯩꯔꯝꯃꯤ꯫ ꯑꯗꯨꯒ ꯑꯩꯅ ꯁꯨꯝ ꯄꯥꯝꯕꯤꯗꯨꯒ ꯌꯦꯡꯕꯗ ꯉꯁꯤ ꯑꯅꯤꯈꯛꯀ ꯄꯥꯟꯕ ꯎꯏꯌꯦꯕ꯫ ꯑꯗꯣ ꯌꯦꯡꯍꯜꯂꯛꯀꯦ ꯑꯩ ꯀꯩ ꯄꯣꯠꯅꯣ ꯍꯥꯏꯅ꯫ ꯑꯗꯨ ꯑꯥꯗ ꯂꯩꯔꯦ ꯑꯩꯅ ꯍꯥꯏꯔꯤ ꯄꯣꯠꯁꯦ꯫ ꯑꯗꯨ ꯃꯌꯥꯝ ꯀꯩ ꯃꯃꯤꯡ ꯀꯧꯏ? ꯑꯩꯈꯣꯏꯗꯤ ꯒꯨꯂꯥꯝꯖꯥ ꯍꯥꯏꯔ ꯈꯪꯉꯦꯕ ꯁꯦ ꯄꯣꯠꯁꯦ꯫ ꯑꯗꯣ ꯑꯇꯣꯞꯄ ꯃꯃꯤꯡꯁꯨ ꯂꯩꯕ꯭ꯔꯣ? ꯀꯣꯃꯦꯟꯇ ꯍꯥꯏꯕꯤꯔꯛꯑꯣ꯫ ꯇꯨ, ꯑꯁꯦꯕꯨꯗꯤ ꯃꯨꯜꯂꯦ, ꯑꯗꯣ ꯍꯧꯖꯤꯛ ꯍꯦꯛꯈꯤꯒꯦ ꯑꯩ꯫ ꯁꯤꯗꯤ ꯃꯨꯜꯂꯦ꯫ ꯑꯗꯨꯒ ꯑꯩꯒꯤ ꯑꯥꯗꯁꯨ ꯑꯃꯈꯛꯀ ꯄꯥꯜꯂꯦ꯫ ꯑꯅꯤꯈꯛꯇꯅꯤ ꯄꯥꯟꯕ ꯎꯔꯤꯁꯦ꯫ ꯑꯗꯨ ꯁꯤ ꯃꯨꯜꯂꯤꯔꯥ ꯈꯪꯉꯝꯗ꯭ꯔꯦ ꯐꯖꯅ꯫ ꯑꯣ, ꯑꯥꯒꯤꯁꯦ ꯑꯅꯤꯈꯛꯅꯤ ꯄꯥꯜꯂꯤꯁꯦ꯫ ꯑꯗꯣ ꯑꯩꯅꯗꯤ ꯁꯤꯈꯛ ꯎꯔ ꯆꯪꯉꯛꯄꯅꯦ, ꯑꯗꯨꯒ ꯑꯃꯈꯛꯀ ꯎꯔꯦ꯫ ꯑꯁꯤ ꯈꯛꯇꯪ ꯋꯥꯠꯂꯤ, ꯃꯥꯅ ꯊꯝꯃꯝꯃꯒꯦ꯫ ꯑꯗꯣ ꯍꯧꯖꯤꯛ ꯆꯥꯝꯗꯣꯛꯈꯤꯒꯦꯕ꯫ ꯆꯥꯝꯗꯣꯛꯑꯒ ꯄꯄꯥꯗ ꯄꯤꯖꯧꯒꯦ꯫ ꯖꯦꯟꯗꯦꯝꯁꯦ ꯑꯩꯈꯣꯏꯗꯤ ꯃꯤ ꯑꯍꯨꯝ ꯈꯛꯇꯅꯤꯅ ꯑꯣꯏ꯫ ꯈꯠꯇꯂꯒ ꯑꯗꯨꯝ꯫ ꯃꯅꯨꯡꯒꯤ ꯃꯔꯨ꯫ ꯄꯄꯥ ꯄꯤꯖꯒꯦ ꯍꯧꯖꯤꯛ꯫ ꯍꯥꯎꯔꯦ꯫ ꯃꯨꯜꯂ ꯅꯠꯇ꯭ꯔꯥ? ꯈꯪꯉꯤ꯫ ꯄꯄꯥꯅ ꯇꯥꯔꯦ, ꯊꯨꯝꯃꯤ ꯍꯥꯏꯌꯦ꯫ ꯑꯗꯨ ꯕꯥꯏ ꯕꯥꯏ꯫